Welcome to Real Voice. ꯆꯥꯏꯅꯥꯒꯤ ꯚꯤꯗꯤꯑꯣ ꯑꯃ ꯌꯥꯝꯅ ꯀꯟꯅ ꯚꯥꯏꯔꯦꯜ ꯑꯣꯏꯕꯒꯤ ꯋꯥꯅꯤ꯫ ꯃꯁꯤ ꯑꯉꯛꯄꯒꯤ ꯚꯤꯗꯤꯑꯣꯅꯤ ꯍꯥꯏꯗꯨꯅ ꯋꯥꯔꯜ ꯋꯥꯏꯗꯇ, ꯏꯚꯟ ꯏꯟꯗꯤꯌꯟ ꯃꯦꯗꯤꯌꯥꯗ, USꯀꯤ ꯃꯦꯗꯤꯌꯥꯗ, ꯌꯨꯔꯣꯞꯀꯤ ꯃꯦꯗꯤꯌꯥꯗ, ꯃꯗꯨꯗꯤ ꯆꯥꯏꯅꯥꯒꯤ AI generated humanoid robot ꯑꯃ ꯁꯣꯐꯠꯋꯦꯌꯔ ꯃꯥꯜꯐꯪꯁꯟ ꯑꯣꯏꯕꯗꯒꯤ ꯔꯣꯕꯣꯠ ꯑꯗꯨꯅ ꯇꯧꯒꯗꯕ ꯊꯕꯛꯇꯒꯤ ꯅꯥꯊꯩꯗꯨꯅ ꯃꯥꯕꯨ ꯌꯦꯡꯕ ꯂꯥꯛꯄ ꯑꯃꯗꯤ ꯃꯗꯨꯕꯨ ꯌꯦꯡꯉꯒ ꯋꯟꯗꯔ ꯑꯣꯏꯔꯤꯕ ꯃꯤꯁꯤꯡꯗ ꯑꯦꯇꯦꯛ ꯇꯧꯈꯤꯕꯅꯤ ꯍꯥꯏꯔꯤ꯫ ꯃꯁꯤ ꯑꯍꯥꯟꯕ ꯏꯟꯁꯤꯗꯦꯟꯠꯅꯤ ꯄ꯭ꯔꯤꯊꯤꯕꯤꯗ ꯔꯣꯕꯣꯠ ꯑꯃꯅ ꯍ꯭ꯌꯨꯃꯦꯟ ꯕꯤꯏꯡ ꯑꯃꯗ ꯑꯦꯇꯦꯛ ꯇꯧꯈꯤꯕ ꯍꯥꯏꯕꯁꯦ꯫ ꯌꯦꯁ, ꯃꯨꯚꯤꯗ, ꯐꯤꯂꯝꯗ ꯑꯃ ꯑꯣꯏꯕ ꯌꯥꯏ, ꯕꯠ ꯔꯤꯌꯦꯜ ꯂꯥꯏꯐꯇ ꯔꯣꯕꯣꯠꯅ ꯃꯤꯗ ꯑꯦꯇꯦꯛ ꯇꯧꯈꯤꯕ ꯍꯥꯏꯕꯁꯦ ꯍꯥꯟꯅ ꯊꯣꯛꯈꯤꯗ꯭ꯔꯤ꯫ ꯆꯥꯏꯅꯥꯒꯤꯁꯤꯅ ꯑꯍꯥꯟꯕꯅꯤ ꯍꯥꯏꯔꯤ꯫ ꯍꯧꯖꯤꯛꯀꯤ ꯃꯇꯝꯗ ꯆꯥꯏꯅꯥ, ꯖꯄꯥꯟꯅꯆꯤꯡꯕ ꯑꯁꯤꯗ ꯃꯈꯣꯏꯒꯤ ꯑꯣꯐꯤꯁꯇ ꯑꯃꯗꯤ ꯔꯦꯁꯇꯨꯔꯦꯟ ꯑꯃꯗꯤ ꯍꯣꯇꯦꯜꯁꯤꯡꯗ ꯔꯣꯕꯣꯠ ꯑꯁꯦ ꯌꯥꯝꯅꯃꯛ ꯌꯨꯁ ꯇꯧꯔꯦ꯫ ꯍ꯭ꯌꯨꯃꯦꯅꯣꯏꯗ ꯔꯣꯕꯣꯠ, ꯍ꯭ꯌꯨꯃꯦꯟ ꯔꯣꯕꯣꯠꯁ ꯑꯁꯤꯅ, ꯍ꯭ꯌꯨꯃꯦꯟ ꯃꯥꯟꯕ ꯔꯣꯕꯣꯠ ꯑꯁꯤꯅ, ꯃꯁꯤꯅ ꯃꯤꯅ ꯇꯧꯒꯗꯕ ꯖꯣꯕ ꯀꯌꯥꯗ ꯃꯈꯣꯏꯅ ꯇꯧꯕ ꯉꯝꯂꯦ, ꯃꯇꯦꯡ ꯄꯥꯡꯍꯜꯂꯦ꯫ ꯃꯁꯤꯅ ꯃꯤꯁꯤꯡꯒꯤ ꯖꯣꯕ ꯆꯥꯔꯒꯅꯤ ꯍꯥꯏꯕ ꯐꯥꯎꯗ ꯀꯤꯅꯔꯛꯂꯕꯅꯤ꯫ ꯃꯁꯤꯒꯤ ꯆꯩꯔꯛꯁꯤꯗ ꯍ꯭ꯌꯨꯃꯦꯅꯣꯏꯗ ꯔꯣꯕꯣꯠ ꯑꯃꯅ ꯃꯤꯗ ꯑꯦꯇꯦꯛ ꯇꯧꯔꯛꯄꯁꯤꯗ ꯍꯧꯖꯤꯛ ꯃꯤꯁꯤꯡ ꯑꯃꯨꯛ ꯀꯤꯅꯔꯛꯂꯦ ꯍꯥꯏꯔꯤ꯫ ꯃꯦꯆꯤꯟ ꯑꯦꯅꯤ ꯇꯥꯏꯝ ꯒ꯭ꯂꯤꯆ ꯑꯣꯏꯕ ꯌꯥꯏ, ꯃꯥꯜꯐꯪꯁꯟ ꯑꯣꯏꯕ ꯌꯥꯏ꯫ ꯑꯗꯨ ꯑꯣꯏꯔꯕꯗꯤ ꯃꯁꯤꯅ ꯃꯤꯗ ꯑꯦꯇꯦꯛ ꯇꯧꯔꯕꯗꯤ ꯀꯔꯝ ꯇꯧꯅꯤ, ꯀꯅꯥꯅ ꯍꯦꯜꯞ ꯇꯧꯒꯅꯤ ꯍꯥꯏꯗꯨꯅ ꯍ꯭ꯌꯨꯃꯦꯅꯣꯏꯗ ꯔꯣꯕꯣꯠ ꯍꯥꯏꯔꯤꯁꯦ ꯇꯁꯦꯡꯅ ꯁꯦꯐꯂꯥ ꯍꯥꯏꯗꯨꯅ ꯃꯁꯤ ꯃꯤꯇꯦꯜꯁ ꯑꯃꯗꯤ ꯍꯥꯔꯗ ꯄ꯭ꯂꯥꯁꯇꯤꯛꯅ ꯁꯥꯔꯤꯕꯅꯤ꯫ ꯑꯥꯏꯔꯣꯟ, ꯕ꯭ꯔꯥꯁ ꯃꯊꯧ ꯇꯥꯕ ꯃꯤꯇꯦꯜ ꯀꯌꯥ ꯌꯨꯁ ꯇꯧꯔꯤ꯫ ꯑꯗꯨꯒ ꯂꯨꯝ ꯊꯥꯕ ꯄꯥꯡꯒꯜ ꯂꯩꯕ ꯃꯦꯆꯤꯟ ꯇꯥꯏꯞꯀꯤ ꯄꯣꯠꯅꯤ꯫ ꯃꯤꯒꯤ ꯁꯛꯇꯝ ꯃꯥꯟꯕ ꯃꯁꯤꯅ ꯃꯦꯆꯤꯟ ꯃꯥꯜꯐꯪꯁꯟ ꯑꯣꯏꯔꯕꯗꯤ ꯁꯣꯏꯗꯅ ꯃꯤ ꯐꯥꯎꯕꯗ ꯍꯥꯠꯂꯗ꯭ꯔꯥ ꯀꯤꯅꯔꯦ꯫ ꯁꯥꯏꯠ ꯑꯃꯗ ꯇꯦꯁꯂꯥ ꯀꯝꯄꯅꯤ ꯑꯃꯗꯤ ꯑꯇꯩ ꯀꯝꯄꯅꯤ ꯀꯌꯥꯅ ꯍ꯭ꯌꯨꯃꯦꯅꯣꯏꯗ ꯔꯣꯕꯣꯠ ꯗꯤꯕꯂꯞ ꯇꯧꯕꯒꯤ ꯔꯦꯁ ꯑꯃꯗ ꯌꯥꯝ ꯀꯟꯅ ꯆꯠꯂꯛꯂꯤ ꯃꯇꯝꯅꯤ꯫ AIꯒꯤ ꯃꯇꯝꯁꯤꯗ ꯔꯣꯕꯣꯠ ꯌꯨꯁ ꯇꯧꯗꯨꯅ ꯃꯤꯅ ꯁꯨꯕ ꯊꯕꯛ ꯔꯣꯕꯣꯠꯄꯨ ꯇꯧꯍꯜꯂꯒ ꯁꯦꯕꯥ ꯂꯧꯕꯒꯤ ꯅꯨꯡꯉꯥꯏꯕꯒꯤ, ꯑꯗꯨꯒ ꯆꯥꯏꯅꯥꯗ ꯔꯣꯕꯣꯠꯅ ꯃꯤ ꯑꯍꯥꯟꯕ ꯑꯣꯏꯅ ꯑꯦꯇꯦꯛ ꯇꯧꯈꯤꯕꯁꯤꯅ ꯑꯅꯧꯕ ꯃꯤꯄꯥꯏꯕ ꯑꯃ ꯄꯣꯛꯅꯍꯟꯈ꯭ꯔꯦ ꯍꯥꯏꯔꯤ꯫ ꯅꯤꯡꯁꯤꯡꯕ ꯌꯥꯕꯗꯤ ꯍ꯭ꯌꯨꯃꯦꯅꯣꯏꯗ ꯔꯣꯕꯣꯠ ꯑꯁꯤꯗ ꯐꯖꯕ ꯂꯩꯁꯥꯕꯤ ꯀꯌꯥꯒꯤ ꯁꯛꯇꯝꯗ ꯁꯦꯝꯕꯁꯨ ꯌꯥꯎꯔꯤ꯫ ꯍꯦꯛ ꯌꯦꯡꯕꯗ ꯃꯁꯤ ꯃꯤꯔ ꯔꯣꯕꯣꯠꯂ ꯍꯥꯏꯕ ꯈꯪꯉꯝꯗꯕ ꯀꯥꯡꯂꯨꯞ ꯑꯃꯗꯤ ꯃꯁꯤ ꯃꯤ ꯅꯠꯇꯦ ꯍꯥꯏꯕ ꯀꯥꯎꯈꯤꯗꯨꯅ ꯂꯥꯞ ꯑꯣꯏꯈꯤꯕꯁꯨ ꯌꯥꯎꯔꯤ ꯍꯥꯏꯅꯔꯤ ꯄꯣꯠꯅꯤ꯫ ꯑꯅꯤꯁꯨꯕ ꯑꯞꯗꯦꯠ ꯑꯃꯅ USAꯒꯤꯅꯤ꯫ ꯍꯟꯗꯛ ꯗꯣꯅꯥꯜꯗ ꯇ꯭ꯔꯝꯞꯅ ꯒꯣꯜꯗ ꯀꯥꯔꯗ ꯀꯧꯕ ꯑꯃ ꯂꯣꯟꯆ ꯇꯧꯈ꯭ꯔꯦ꯫ ꯃꯁꯤ ꯐꯖꯕ ꯂꯥꯡ ꯑꯃꯅꯤ ꯍꯥꯏꯅꯈ꯭ꯔꯦ, ꯑꯃꯁꯨꯡ ꯃꯁꯤꯗ ꯊꯨꯗꯧꯔꯤꯁꯦ ꯕꯤꯂꯤꯌꯣꯅꯤꯌꯔ, ꯃꯤꯂꯤꯌꯣꯅꯤꯌꯔꯁꯤꯡꯒꯤꯅꯤ ꯍꯥꯏꯔꯤ꯫ ꯃꯤꯆꯝꯗ ꯊꯥꯛꯄ ꯂꯥꯡ ꯅꯠꯇꯦ꯫ ꯇ꯭ꯔꯝꯞꯀꯤ ꯂꯥꯡ ꯑꯁꯦ ꯏꯅꯥꯛ ꯈꯨꯟꯕꯁꯤꯡꯒꯤ ꯂꯥꯡꯅꯤ, ꯑꯗꯨꯒ ꯃꯣꯔꯦ ꯂꯥꯡꯒꯨꯝꯕꯅꯤ, ꯉꯥ ꯈꯜꯂ ꯈꯜꯂꯒ ꯅꯝꯕꯔꯒꯤ ꯃꯇꯨꯡ ꯏꯟꯅ ꯊꯨꯍꯜꯂꯒ ꯐꯥꯕꯗꯣ꯫ ꯁꯤꯟ ꯑꯁꯦ ꯀꯩꯅꯣ ꯍꯥꯏꯕꯗ, USA ꯑꯁꯦ ꯁꯝ ꯇ꯭ꯔꯤꯂꯤꯌꯟ ꯗꯣꯂꯔꯗ ꯍꯧꯖꯤꯛ ꯃꯈꯣꯏꯁꯦ ꯗ꯭ꯌꯨꯗ ꯆꯠꯂꯦ ꯁꯤꯅꯤ꯫ ꯑꯗꯨꯅ ꯃꯁꯤ ꯀꯔꯝꯅ ꯐꯨꯛꯄ ꯌꯥꯏ? ꯃꯈꯣꯏꯅ ꯇꯥꯜꯂꯒ ꯃꯁꯤꯒꯤ ꯁꯦꯟ ꯑꯁꯤꯅ ꯗ꯭ꯌꯨ ꯀꯣꯛꯄ ꯍꯥꯏꯕꯁꯤ ꯑꯋꯥꯕꯅꯤ꯫ ꯃꯁꯤꯗꯒꯤ ꯃꯈꯣꯏꯅ ꯄꯥꯝꯕꯩ ꯑꯃ ꯐꯖꯕ ꯑꯃ ꯂꯥꯡꯂꯛꯄꯅꯤ ꯁꯤꯅꯤ꯫ ꯕꯤꯂꯤꯌꯣꯅꯤꯌꯔ ꯀ꯭ꯔꯣꯔ ꯀꯌꯥꯃꯨꯛ USAꯗ ꯂꯥꯛꯍꯟꯕ, ꯃꯁꯤꯗ ꯏꯟꯗꯤꯌꯥꯒꯤ ꯑꯣꯏꯒꯦꯔꯥ, ꯑꯃ ꯑꯣꯏꯒꯦꯔꯥ, ꯑꯦꯅꯤ ꯀꯟꯇ꯭ꯔꯤ ꯄ꯭ꯔꯤꯊꯤꯕꯤꯗꯒꯤ ꯃꯈꯣꯏꯗ ꯁꯤꯇꯤꯖꯦꯟ ꯄꯤꯅꯤ ꯁꯤꯅꯤ꯫ ꯑꯗꯨꯒ ꯃꯈꯣꯏꯅ ꯃꯁꯤꯒꯤꯗꯃꯛ ꯒꯣꯜ ꯀꯥꯔꯗ ꯂꯧꯔꯕ 5 ꯃꯤꯂꯤꯌꯟ ꯗꯣꯂꯔ ꯄꯤꯗꯨꯅ ꯃꯈꯣꯏꯅ USAꯗ ꯁꯤꯇꯤꯖꯦꯟ ꯐꯪꯗꯨꯅ ꯂꯩꯕ ꯍꯧꯈ꯭ꯔꯕꯗꯤ 5 ꯃꯤꯂꯤꯌꯟ ꯗꯣꯂꯔ ꯇꯧꯗ ꯄꯤꯔꯛꯀꯗꯧꯔꯤ꯫ ꯑꯗꯨ ꯑꯣꯏꯔꯗꯤ ꯀꯌꯥꯝ ꯌꯥꯝꯈ꯭ꯔ ꯄꯩꯁꯥꯅꯣ? ꯃꯈꯣꯏꯅ ꯂꯥꯛꯂꯕꯗꯤ ꯃꯈꯣꯏꯅ ꯑꯃꯦꯔꯤꯀꯥꯗ ꯏꯟꯚꯦꯁ꯭ꯠꯁꯨ ꯇꯧꯁꯤꯜꯂꯔꯒꯅꯤ꯫ ꯑꯃꯔꯣꯝꯗ USA ꯆꯥꯎꯔꯕ ꯗ꯭ꯌꯨ ꯑꯁꯤꯗꯒꯤ, ꯇ꯭ꯔꯦꯞ ꯑꯁꯤꯗꯒꯤ ꯅꯥꯟꯊꯣꯛꯍꯧꯔꯅꯤ꯫ ꯑꯗꯨꯒꯤ ꯃꯊꯛꯇ ꯃꯈꯣꯏꯅ ꯍꯦꯛꯇ ꯕꯤꯖꯤꯅꯦꯁ ꯇꯧꯔꯅꯤ, ꯁꯦꯟ ꯊꯨꯝ ꯄꯥꯏꯕꯅꯤꯅ꯫ ꯑꯗꯨꯅ ꯑꯃꯦꯔꯤꯀꯥꯒꯤ ꯑꯣꯏꯅ ꯂꯣꯂꯥ ꯊꯣꯛꯄ꯫ ꯑꯗꯨꯅ ꯃꯁꯨꯝ ꯍꯥꯏꯅ ꯇꯧꯕ ꯇꯥꯔꯒꯗꯤ ꯃꯈꯣꯏꯒꯤ ꯏꯀꯣꯅꯣꯃꯤꯛꯁꯨ ꯌꯥꯝ ꯁꯥꯊꯤꯅ ꯒ꯭ꯔꯣꯠ ꯑꯣꯏꯍꯧꯅꯤ꯫ ꯃꯁꯤꯒꯤ ꯄ꯭ꯂꯥꯟ ꯑꯁꯤꯅꯤ ꯍꯥꯏꯗꯤ ꯍꯟꯗꯛꯀꯤ ꯒꯣꯜꯗ ꯀꯥꯔꯗ ꯑꯁꯦ ꯃꯁꯤ ꯁꯤꯇꯤꯖꯦꯟ ꯂꯧꯕꯒꯤ ꯑꯗꯨꯒꯨꯝꯕ USAꯒꯤ ꯐꯖꯕ ꯂꯥꯡꯅꯤ ꯁꯤꯅꯤ꯫ ꯑꯗꯨꯅ ꯏꯟꯗꯤꯌꯟꯒꯤ ꯃꯤ ꯀꯌꯥꯁꯨ ꯀ꯭ꯔꯣꯔꯄꯇꯤ ꯀꯌꯥ, ꯕꯤꯂꯤꯌꯣꯅꯤꯌꯔ ꯀꯌꯥ USAꯗ ꯁꯤꯐ ꯑꯣꯏꯒꯗ꯭ꯔꯥ ꯍꯥꯏꯕꯁꯦ ꯍꯧꯖꯤꯛ ꯀꯤꯅꯔꯦ ꯁꯤꯅꯤ꯫ ꯅꯣꯠ ꯑꯣꯟꯂꯤ ꯏꯟꯗꯤꯌꯥ, ꯕꯪꯒ꯭ꯂꯥꯗꯦꯁꯀꯤ ꯂꯩꯔꯤ ꯑꯈꯟꯅꯔꯕ ꯃꯈꯣꯏ ꯈꯔ, ꯑꯗꯨꯒ ꯕꯪꯒ꯭ꯂꯥꯗꯦꯁꯀꯤ ꯑꯣꯏꯒꯦꯔꯥ, ꯄꯥꯀꯤꯁꯇꯥꯟꯒꯤ ꯑꯣꯏꯒꯦꯔꯥ, ꯅꯦꯄꯥꯜꯒꯤ ꯑꯣꯏꯒꯦꯔꯥ, ꯃꯐꯝ ꯃꯐꯝ ꯀꯌꯥꯗꯒꯤ ꯃꯤ ꯀ꯭ꯔꯣꯔꯃꯨꯛꯀꯤ ꯄ꯭ꯂꯥꯟꯅꯤ ꯍꯥꯏꯔꯤ USAꯅ ꯍꯟꯗꯛ ꯁꯤꯜꯂꯤꯁꯦ꯫ ꯃꯁꯤ ꯌꯥꯝ ꯐꯖꯈ꯭ꯔꯕ, ꯑꯗꯨꯒ ꯑꯃꯨꯛ ꯐꯥꯎ ꯇꯧꯈꯤꯗ꯭ꯔꯤꯕ ꯑꯗꯨꯒꯨꯝꯕ USAꯗ ꯑꯗꯨꯒꯨꯝꯕ ꯗꯣꯅꯥꯜꯗ ꯇ꯭ꯔꯝꯞꯅ ꯍꯟꯗꯛ ꯇꯧꯔꯛꯄꯅꯤ ꯍꯥꯏꯁꯦ꯫ ꯃꯈꯣꯏꯁꯦ ꯈꯟꯅꯔꯒ ꯊꯤꯡꯛ ꯇꯦꯡꯛꯁꯤꯒ ꯃꯁꯤꯒꯤ ꯄ꯭ꯂꯥꯟꯁꯦ ꯑꯁꯤ ꯂꯣꯟꯆ ꯇꯧꯔꯛꯄꯅꯤ ꯍꯥꯏꯅꯔꯦ꯫ ꯑꯗꯨꯒ USA ꯑꯁꯤ ꯀꯔꯤꯒꯤꯅꯣ ꯃꯤꯅ ꯄꯥꯝꯅꯔꯤꯁꯦ? ꯉꯁꯥꯏꯒꯤ ꯑꯩꯈꯣꯏ ꯀꯟꯇ꯭ꯔꯤ ꯊꯥꯗꯣꯛꯂꯒ USAꯗ ꯄꯥꯝꯅꯔꯤꯁꯦ ꯀꯩꯒꯤꯅꯣ? USA ꯁꯤꯗꯤ ꯌꯥꯝꯅ ꯗꯦꯕꯂꯞ ꯀꯟꯇ꯭ꯔꯤꯅꯤ, ꯑꯃꯗꯤ ꯃꯁꯤꯒꯤ ꯃꯤꯁꯤꯡ ꯑꯁꯦ ꯗꯦꯕꯂꯞꯅꯤ, ꯄ꯭ꯂꯁ ꯐ꯭ꯔꯤ ꯁ꯭ꯇꯥꯏꯜ ꯍꯤꯡ ꯌꯥꯏ꯫ ꯃꯁꯤꯗ ꯑꯊꯠꯄ ꯑꯗꯩꯗꯤ ꯑꯆꯤꯟꯕ ꯊꯣꯏꯅꯁꯨ ꯂꯩ ꯄꯣꯠ ꯅꯠꯇꯦ꯫ ꯍꯤꯡꯕ ꯌꯥꯏ, ꯅꯨꯡꯉꯥꯏꯕ ꯌꯥꯏ, ꯅꯨꯡꯉꯥꯏꯊꯣꯛꯄ ꯌꯥꯏ, ꯑꯗꯨꯒꯨꯝꯕ ꯋꯥꯈꯜꯂꯣꯟꯗꯁꯨ, ꯑꯗꯨꯒ ꯕꯤꯖꯤꯅꯦꯁꯀꯤ ꯁꯦꯠꯑꯞꯁꯨ ꯇꯧꯕ ꯌꯥꯕ ꯄꯩꯁꯥ ꯂꯩꯕ ꯃꯐꯝꯅꯤꯅ, ꯃꯗꯨꯒꯨꯝꯕ ꯋꯥꯈꯜ ꯈꯟꯕ ꯑꯣꯏꯔꯦ꯫ ꯅꯨꯡꯉꯥꯏꯕꯒꯤꯗꯃꯛꯇ, ꯅꯨꯡꯉꯥꯏꯕ ꯄꯥꯝꯕꯒꯤꯗꯃꯛꯇ ꯃꯤꯁꯤꯡꯗꯤ USAꯗ ꯍꯟꯗꯛ ꯈꯔ ꯆꯠꯅꯗꯧꯔꯦ꯫ ꯑꯅꯤꯁꯨꯕ ꯋꯥꯐꯝ ꯑꯁꯤꯅ ꯗꯣꯅꯥꯜꯗ ꯇ꯭ꯔꯝꯞ ꯑꯃꯗꯤ ꯌꯨꯔꯣꯄꯤꯌꯟ ꯌꯨꯅꯤꯌꯟꯒꯤ ꯃꯔꯛꯇ ꯆꯤꯡꯈꯥꯏꯅꯔꯛꯄꯁꯤꯅꯤ꯫ ꯌꯨꯔꯣꯄꯤꯌꯟ ꯌꯨꯅꯤꯌꯟꯒꯤ ꯃꯇꯥꯡ ꯗꯣꯅꯥꯜꯗ ꯇ꯭ꯔꯝꯞꯅ ꯑꯣꯄꯦꯟ ꯍꯥꯏꯈ꯭ꯔꯕꯅꯤ, ꯌꯨꯔꯣꯞꯀꯤ ꯀꯟꯇ꯭ꯔꯤꯁꯤꯡꯁꯤꯗ 25% ꯇꯦꯔꯤꯐ ꯏꯝꯄꯣꯁ ꯇꯧꯒꯅꯤ ꯍꯥꯏꯗꯨꯅ꯫ ꯃꯁꯤꯗ ꯌꯥꯝꯅ ꯀ꯭ꯔꯛ ꯏꯟꯅꯗꯨꯅ ꯂꯩꯔꯤꯉꯩ ꯃꯔꯛꯁꯤꯗ ꯗꯣꯅꯥꯜꯗ ꯇ꯭ꯔꯝꯞꯅ ꯁ꯭ꯇꯦꯠꯃꯦꯟ ꯑꯃꯒꯁꯨ ꯄꯤꯈ꯭ꯔꯦꯕ꯫ ꯌꯨꯅꯤꯌꯟ ꯑꯃ, ꯌꯨꯔꯣꯄꯤꯌꯟ ꯌꯨꯅꯤꯌꯟ ꯑꯃ ꯃꯈꯣꯏꯅ ꯁꯦꯝꯈ꯭ꯔꯤꯁꯦ, ꯃꯈꯣꯏꯁꯤ ꯀꯔꯤꯒꯤ ꯁꯦꯝꯈ꯭ꯔꯤꯅꯣ ꯍꯥꯏꯕꯗ, ꯑꯃꯦꯔꯤꯀꯥꯁꯤ ꯆꯨꯞꯄꯒꯤꯗꯃꯛꯇ ꯁꯦꯝꯕꯅꯤ ꯍꯥꯏꯗꯣꯛꯈ꯭ꯔꯦ꯫ ꯃꯁꯤ ꯌꯥꯝ ꯆꯥꯎꯕ ꯋꯥꯅꯤꯀꯣ꯫ ꯌꯨꯔꯣꯄꯤꯌꯟ ꯌꯨꯅꯤꯌꯟꯒꯤ ꯃꯃꯥꯏꯗ ꯌꯥꯝꯅ ꯑꯃꯨꯕ ꯀꯥꯂꯤ ꯑꯃ ꯊꯥꯕꯅꯤ ꯗꯣꯅꯥꯜꯗ ꯇ꯭ꯔꯝꯞꯅ꯫ ꯃꯁꯤꯒꯤ ꯋꯥꯐꯝꯁꯤꯗ ꯌꯨꯔꯣꯄꯤꯌꯟ ꯌꯨꯅꯤꯌꯟ ꯃꯩ ꯍꯧꯔꯕꯅꯤ꯫ ꯌꯨꯔꯣꯄꯤꯌꯟ ꯌꯨꯅꯤꯌꯟꯗꯒꯤ ꯂꯥꯛꯄ ꯒꯨꯗꯁꯤꯡꯗ 25% ꯏꯝꯄꯣꯁ ꯇꯧꯅꯤ ꯍꯥꯏꯈꯤꯕ, ꯃꯁꯤꯗ ꯅꯨꯡꯉꯥꯏꯇꯗꯨꯅ ꯂꯩꯔꯤꯅꯤ ꯌꯨꯔꯣꯄꯤꯌꯟ ꯌꯨꯅꯤꯌꯟꯁꯤꯡ ꯑꯁꯦ, ꯀꯟꯇ꯭ꯔꯤ ꯃꯌꯥꯝ ꯑꯃꯅꯤꯗꯅ ꯃꯁꯤꯗ꯫ ꯃꯁꯤꯒꯤ ꯃꯊꯛꯇ ꯑꯃꯨꯛꯀ ꯌꯨꯔꯣꯄꯤꯌꯟ ꯌꯨꯅꯤꯌꯟ ꯑꯁꯤ ꯁꯦꯝꯈꯤꯕꯁꯦ ꯑꯃꯦꯔꯤꯀꯥ ꯆꯨꯞꯄꯒꯤꯅꯦꯅ ꯍꯥꯏꯈꯤꯕ ꯋꯥꯁꯦ, ꯃꯁꯤ ꯌꯨꯔꯣꯞꯀꯤ ꯀꯟꯇ꯭ꯔꯤꯁꯤꯡ ꯑꯁꯤꯗ ꯍꯧꯖꯤꯛ ꯇꯤꯡꯈꯪꯅ, ꯕꯥꯕꯨ ꯇꯤꯡꯈꯪꯅ ꯌꯩꯕꯒꯨꯝ ꯌꯩꯈ꯭ꯔꯦ꯫ ꯌꯥꯝꯅ ꯁꯥꯊꯤꯅ ꯅꯨꯡꯉꯥꯏꯇꯕ ꯑꯃ ꯐꯥꯎꯍꯟꯈ꯭ꯔꯦ꯫ ꯃꯁꯤꯗ ꯌꯨꯔꯣꯄꯤꯌꯟ ꯌꯨꯅꯤꯌꯟꯒꯤ ꯁꯥꯏꯠꯇꯒꯤ ꯔꯤꯄ꯭ꯂꯥꯏ ꯂꯥꯛꯈ꯭ꯔꯦ꯫ ꯃꯗꯨꯗꯤ ꯗꯣꯅꯥꯜꯗ ꯇ꯭ꯔꯝꯞꯀꯤ ꯃꯃꯥꯏꯗ ꯁꯨꯃꯥꯏꯅ ꯂꯪꯁꯤꯜꯂꯛꯈꯤ, ꯃꯗꯨꯗꯤ ꯌꯨꯔꯣꯞ ꯍꯥꯏꯔꯤꯕ ꯃꯐꯝ ꯑꯁꯦ ꯑꯗꯨꯒꯨꯝꯕ ꯃꯥꯔꯀꯦꯠꯅꯤ, ꯑꯗꯨꯒꯨꯝꯕ ꯃꯥꯔꯀꯦꯠ ꯕꯨꯟ ꯇꯧꯕ ꯌꯥꯕ ꯑꯗꯨꯒꯨꯝꯕ ꯃꯐꯝꯅꯤ꯫ ꯃꯁꯤꯗ ꯌꯥꯝ ꯑꯣꯄꯣꯔꯆꯨꯅꯤꯇꯤ ꯂꯩꯈ꯭ꯔꯕꯅꯤ꯫ ꯃꯁꯤꯗ ꯅꯈꯣꯏꯅ ꯕꯤꯖꯤꯅꯦꯁ ꯇꯧꯔꯒ ꯅꯈꯣꯏꯅ ꯃꯁꯤꯗꯒꯤ ꯀꯥꯟꯅꯕ ꯂꯧꯕ ꯉꯝꯗꯕꯁꯤꯗꯤ USA ꯅꯈꯣꯏꯒꯤ ꯑꯁꯣꯟꯕꯅꯤ ꯍꯥꯏꯈ꯭ꯔꯦ꯫ ꯑꯗꯨꯕꯨ ꯌꯨꯔꯣꯞꯀꯤ ꯀꯟꯇ꯭ꯔꯤꯁꯤꯡ ꯑꯁꯤꯅ ꯇ꯭ꯔꯝꯞꯄꯨ ꯁꯄꯣꯔꯠ ꯇꯧꯔꯨꯕꯅꯤ꯫ ꯇ꯭ꯔꯝꯞꯄꯨ ꯁꯄꯣꯔꯠ ꯇꯧꯔꯨꯕꯅ ꯃꯈꯣꯏꯒꯤ ꯀꯩ ꯀꯩꯅꯣ ꯋꯥꯇꯥ ꯐꯪꯉꯦ ꯑꯃꯁꯨꯡ ꯃꯈꯣꯏ ꯀꯥꯟꯅꯕ ꯀꯌꯥ ꯌꯨꯅꯥꯏꯇꯦꯗ ꯁ꯭ꯇꯦꯠꯁ ꯃꯥꯡꯖꯗꯧꯔꯦ꯫ ꯑꯗꯨꯒ ꯑꯃꯦꯔꯤꯀꯥꯒꯤ ꯃꯥꯔꯀꯦꯠ ꯑꯁꯦ ꯌꯨꯔꯣꯞꯇ ꯌꯥꯝ ꯁꯛꯁꯦꯁ ꯑꯣꯏꯕ ꯉꯝꯈꯤꯗꯦ ꯁꯤꯅꯤ꯫ AfD ꯀꯧꯕ ꯀꯝꯄꯅꯤ ꯑꯃꯁꯨ ꯏꯂꯣꯟ ꯃꯥꯁꯛꯅ ꯖꯔꯃꯅꯤꯗ ꯃꯁꯤ ꯏꯝꯄꯣꯁ ꯇꯧꯏ, ꯃꯗꯨ ꯔꯟ ꯇꯧꯅꯕ ꯂꯥꯛꯅꯩ, ꯑꯗꯨꯕꯨ ꯀꯥꯟꯅꯈꯤꯗꯦ ꯁꯤꯅꯤ꯫ ꯑꯗꯨꯒ ꯌꯨꯔꯣꯞꯅ ꯑꯃꯦꯔꯤꯀꯥꯗꯒꯤ ꯀꯥꯟꯅꯕ, ꯌꯨꯔꯣꯞꯇꯒꯤꯅ ꯑꯃꯦꯔꯤꯀꯥꯁꯤ ꯀꯥꯟꯅꯕ ꯐꯪꯗꯕ, ꯃꯁꯤꯗ ꯆꯥꯛꯊꯦꯔꯛꯄꯅꯤ ꯍꯥꯏꯔꯤ꯫ ꯑꯗꯨꯒ ꯃꯁꯤ ꯄꯨꯝꯅꯃꯛ ꯑꯁꯤꯗ ꯌꯨꯔꯣꯞ ꯑꯃꯗꯤ ꯑꯃꯦꯔꯤꯀꯥꯒꯤ ꯃꯔꯛꯇ ꯍꯟꯗꯛ ꯑꯣꯏꯔꯛꯂꯤꯕ ꯆꯦꯟꯖ ꯑꯁꯦ, ꯃꯁꯤꯗ ꯇꯨꯃꯤꯟ ꯇꯨꯃꯤꯟꯅ ꯅꯣꯛꯂꯤꯁꯦ, ꯍꯔꯥꯎꯔꯤꯁꯦ ꯔꯁꯤꯌꯥꯅꯤ ꯁꯤꯅꯤ꯫ ꯔꯁꯤꯌꯥꯗ ꯍꯧꯖꯤꯛ ꯇ꯭ꯔꯝꯞꯅ ꯇꯧꯔꯛꯂꯤꯕ ꯃꯑꯣꯡ ꯑꯁꯤ ꯎꯔꯒ ꯔꯁꯤꯌꯥꯒꯤ ꯐꯦꯃꯤꯂꯤ ꯀꯌꯥ ꯑꯁꯤ ꯌꯥꯝ ꯅꯨꯡꯉꯥꯏꯔꯦ ꯑꯃꯗꯤ ꯑꯄꯣꯡ ꯑꯄꯦꯟꯕ ꯐꯣꯡꯗꯣꯛꯅꯗꯨꯅ ꯔꯁꯤꯌꯥꯗ ꯍꯟꯗꯛ ꯑꯅꯧ ꯑꯅꯧꯕ ꯄꯣꯛꯂꯛꯂꯤꯕ ꯑꯉꯥꯡꯁꯤꯡ ꯑꯁꯤꯗ ꯃꯃꯤꯡ ꯊꯣꯜꯂꯦ ꯍꯥꯏꯔꯤ, ꯇ꯭ꯔꯝꯞ ꯚ꯭ꯂꯥꯗꯤꯃꯤꯔꯣꯚꯤꯆ꯫ ꯃꯁꯤ ꯑꯅꯧ ꯑꯅꯧꯕ ꯔꯁꯤꯌꯥꯗ ꯍꯦꯛꯇ ꯄꯣꯛꯄ ꯑꯉꯥꯡ ꯀꯌꯥꯗ ꯊꯣꯜꯂꯦ ꯍꯥꯏꯔꯤ꯫ ꯇ꯭ꯔꯝꯞꯁꯦ ꯁꯥꯊꯤꯅ ꯐꯤꯗꯝꯅꯤꯡꯉꯥꯏ ꯑꯣꯏꯔꯛꯄ ꯑꯃꯗꯤ ꯔꯁꯤꯌꯥꯒꯤ ꯌꯥꯝꯅ ꯀꯥꯟꯅꯕ ꯑꯗꯨꯒꯨꯝꯕ ꯂꯤꯗꯔ ꯑꯃ ꯑꯣꯏꯈ꯭ꯔꯦ꯫ ꯑꯗꯨꯒ ꯔꯁꯤꯌꯥꯒꯤ ꯀꯥꯡꯂꯨꯞꯅ ꯇ꯭ꯔꯝꯞ ꯑꯁꯤꯕꯨ ꯍꯦꯛꯇ ꯊꯥꯒꯠꯅꯔꯛꯄ ꯅꯠꯇꯦ, ꯃꯗꯨꯗꯤ ꯃꯈꯣꯏꯅ ꯁꯨꯛꯊꯥ ꯊꯥꯖꯗꯕ ꯀꯌꯥꯅꯤ ꯔꯁꯤꯌꯥꯒꯤ ꯐꯦꯚꯔꯗ ꯂꯥꯛꯂꯤꯁꯦ꯫ ꯃꯁꯤꯅ ꯃꯔꯝ ꯑꯣꯏꯔꯒ ꯋꯥꯔꯜ ꯃꯦꯗꯤꯌꯥ, ꯏꯚꯦꯟ ꯃꯈꯣꯏꯒꯤ ꯑꯃꯦꯔꯤꯀꯥꯒꯤ ꯃꯦꯗꯤꯌꯥꯗꯤ ꯑꯁꯨꯝꯅꯁꯨ ꯅꯤꯡꯁꯤꯡꯅꯈ꯭ꯔꯦ ꯍꯥꯏꯔꯤ, ꯃꯗꯨꯗꯤ ꯇ꯭ꯔꯝꯞꯀꯤ ꯑꯟꯗꯔꯗ ꯑꯃꯦꯔꯤꯀꯥꯒꯤ ꯈ꯭ꯋꯥꯏꯗꯒꯤ ꯆꯥꯎꯕ ꯐ꯭ꯔꯦꯟ ꯑꯁꯦ ꯅꯣꯔꯠ ꯀꯣꯔꯤꯌꯥꯅꯤ, ꯔꯁꯤꯌꯥꯅꯤ ꯑꯃꯗꯤ ꯕꯦꯂꯥꯔꯨꯁꯅꯤ꯫ ꯑꯩꯈꯣꯏꯅ ꯍꯥꯟꯅꯗꯒꯤ ꯌꯥꯅꯔꯛꯈꯤꯗ꯭ꯔꯕ ꯑꯗꯨꯒꯨꯝꯕ ꯀꯟꯇ꯭ꯔꯤꯁꯤꯡ ꯑꯁꯤꯒ ꯇ꯭ꯔꯝꯞꯀꯤ ꯇꯥꯏꯝ ꯑꯁꯤꯗ ꯍꯧꯖꯤꯛ ꯀꯟꯅ ꯃꯔꯨꯞ ꯑꯣꯏꯅꯈꯠꯂꯛꯂꯦ ꯍꯥꯏꯕ ꯋꯥꯁꯦ ꯍꯥꯏꯔꯛꯂꯦ꯫ ꯑꯗꯨꯒ ꯇ꯭ꯔꯝꯞꯇꯤ ꯇ꯭ꯔꯥꯏꯕ ꯑꯃꯅꯤ, ꯃꯍꯥꯛꯁꯤ ꯚꯤꯖꯅꯔꯤꯅꯤ ꯀꯥꯡꯂꯨꯞ ꯑꯃꯅ ꯍꯥꯏ, ꯀꯥꯡꯂꯨꯞ ꯑꯃꯅ ꯍꯥꯏ ꯃꯗꯨꯗꯤ ꯃꯁꯤ ꯄ꯭ꯔꯦꯗꯤꯛ ꯇꯧꯕ ꯌꯥꯗꯕ ꯑꯗꯨꯒꯨꯝꯕ ꯇꯥꯏꯞꯀꯤ ꯂꯤꯗꯔ ꯑꯃꯅꯤ ꯍꯥꯏ꯫ ꯑꯗꯨꯒ ꯀꯥꯡꯂꯨꯞ ꯑꯃꯅ ꯍꯥꯏ ꯃꯥꯁꯦ ꯍꯧꯖꯤꯛ ꯕꯤꯖꯤꯅꯦꯁ ꯃꯥꯏꯟꯗꯦꯠ ꯑꯃꯗꯤ ꯕꯤꯖꯤꯅꯦꯁ ꯐꯦꯃꯤꯂꯤꯗꯤ ꯍꯧꯔꯛꯈꯤꯕꯅꯤ, ꯃꯥꯁꯤꯗ ꯙꯔꯃꯒꯤ ꯀꯔꯃꯒꯤ ꯀꯅꯥꯒꯤ ꯑꯗꯨꯒ ꯑꯃꯠꯇ ꯌꯦꯡꯉꯣꯏ ꯁꯤꯅꯤ, ꯖꯤꯑꯣ ꯄꯣꯂꯤꯇꯤꯛꯁꯇ ꯀꯔꯤ ꯑꯣꯏꯔꯦ ꯑꯗꯨꯒ ꯌꯦꯡꯕ ꯅꯠꯇꯦ, ꯃꯍꯥꯛꯀꯤ ꯀꯥꯟꯅꯍꯧꯕ, ꯃꯍꯥꯛꯀꯤ ꯑꯩꯈꯣꯏꯒꯤ ꯈꯥꯎ ꯆꯣꯜꯍꯧꯕ, ꯑꯃꯦꯔꯤꯀꯥꯒꯤ ꯃꯤꯒꯤ ꯁꯦꯝꯍꯧꯕ ꯑꯁꯤꯒꯨꯝꯕꯁꯤꯅꯤ꯫ ꯑꯗꯨꯅ ꯑꯁꯨꯛ ꯀꯨꯏꯕ ꯂꯣꯟꯅꯔꯛꯈꯤꯕ ꯌꯨꯔꯣꯄꯤꯌꯟ ꯌꯨꯅꯤꯌꯟ ꯑꯁꯤ ꯍꯧꯖꯤꯛ ꯀꯥꯎꯃꯦ ꯀꯥꯎꯊꯣꯛꯂꯒ ꯑꯁꯨꯛ ꯊꯤꯅꯈ꯭ꯔꯕ ꯔꯁꯤꯌꯥꯒ ꯍꯧꯖꯤꯛ ꯄꯨꯜꯂꯒ ꯑꯅꯧꯕ ꯈꯣꯡꯀꯥꯞ ꯑꯃꯗ, ꯑꯅꯧꯕ ꯁꯛꯇꯝ ꯑꯃꯗ ꯆꯠꯂꯛꯀꯅꯤ ꯁꯤꯅꯤ꯫ ꯄ꯭ꯔꯤꯊꯤꯕꯤꯗꯤ ꯌꯥꯝ ꯅꯩꯅꯔꯦ ꯗꯣꯅꯥꯜꯗ ꯇ꯭ꯔꯝꯞꯅ ꯍꯟꯗꯛ ꯄꯥꯏꯈꯠꯂꯛꯂꯤꯕꯁꯤꯡꯁꯦ ꯍꯥꯏꯗꯨꯅ ꯌꯨꯔꯣꯞꯀꯤ ꯄꯨꯛꯆꯦꯜ ꯑꯁꯦ, ꯌꯨꯔꯣꯞꯀꯤ ꯄꯨꯛꯅꯤꯡ ꯑꯁꯦ ꯃꯍꯥꯛꯅ ꯄꯨꯔꯥ ꯊꯨꯒꯥꯏꯗꯣꯛꯈ꯭ꯔꯦ ꯑꯃꯗꯤ ꯃꯈꯣꯏꯕꯨ ꯌꯥꯝ ꯄꯦꯜꯍꯟꯈꯤꯗ꯭ꯔꯦ ꯁꯤꯅꯤ꯫ ꯃꯁꯤꯅꯤ ꯍꯧꯖꯤꯛ ꯀꯟꯅ ꯅꯩꯅꯔꯛꯂꯤꯁꯦ꯫